ꯃꯅꯤꯄꯨꯔꯗ ꯀꯣꯚꯤꯗꯀꯤ ꯃꯔꯤꯁꯨꯕ ꯋꯦꯕ ꯍꯧꯔꯕ꯭ꯔꯥ ꯍꯥꯏꯕꯒꯤ ꯆꯤꯡꯅꯕ ꯂꯩꯔꯦ꯫ ꯅꯧꯅ ꯃꯤꯑꯣꯏ 17 ꯄꯣꯖꯤꯇꯤꯚ ꯑꯣꯏꯔꯦ꯫ ꯑꯦꯛꯇꯤꯚ ꯀꯦꯁ 62 ꯌꯧꯔꯦ꯫ ꯃꯅꯤꯄꯨꯔꯗ ꯍꯧꯈꯤꯕ ꯆꯌꯣꯜ ꯈꯔ ꯑꯁꯤꯗ ꯀꯣꯚꯤꯗ-19 ꯂꯥꯏꯆꯠ ꯁꯟꯗꯣꯔꯛꯄꯒꯤ ꯆꯥꯡ ꯂꯦꯞꯄ ꯂꯩꯇꯅ ꯍꯦꯟꯒꯠꯂꯛꯄ ꯑꯁꯤꯅ ꯃꯔꯝ ꯑꯣꯏꯗꯨꯅ ꯁ꯭ꯇꯦꯠ ꯑꯁꯤꯗꯁꯨ ꯂꯥꯏꯆꯠ ꯑꯁꯤꯒꯤ ꯃꯔꯤꯁꯨꯕ ꯋꯦꯕ ꯌꯧꯔꯛꯂꯕ꯭ꯔꯥ ꯍꯥꯏꯕꯒꯤ ꯆꯤꯡꯅꯕ ꯂꯩꯔꯦ ꯍꯥꯏꯅ ꯃꯅꯤꯄꯨꯔ ꯂꯩꯉꯥꯛꯀꯤ ꯍꯦꯜꯊ ꯁꯥꯔꯚꯤꯁꯦꯁꯀꯤ ꯗꯥꯏꯔꯦꯛꯇꯔ ꯗꯥꯛꯇꯔ ꯀꯦ ꯔꯥꯖꯣꯅ ꯐꯣꯡꯗꯣꯔꯛꯂꯦ꯫ ꯍꯧꯈꯤꯕ ꯅꯨꯃꯤꯠ ꯈꯔꯅꯤ ꯑꯁꯤꯗ ꯁ꯭ꯇꯦꯠ ꯑꯁꯤꯗ ꯂꯥꯏꯆꯠ ꯑꯁꯤ ꯄꯣꯖꯤꯇꯤꯚ ꯑꯣꯏꯕ ꯃꯤꯒꯤ ꯃꯁꯤꯡ ꯂꯦꯞꯇꯅ ꯋꯥꯡꯈꯠꯂꯛꯂꯤꯕ ꯑꯁꯤꯒꯤ ꯃꯇꯥꯡꯗ ꯄꯥꯎꯆꯦ ꯑꯁꯤꯒ ꯑꯈꯟꯅꯅ ꯋꯥꯔꯤ ꯁꯥꯟꯅꯕꯗ ꯗꯥꯛꯇꯔ ꯀꯦ ꯔꯥꯖꯣꯅ ꯃꯈꯥ ꯇꯥꯅ ꯍꯥꯏ, ꯁ꯭ꯇꯦꯠ ꯑꯁꯤꯗ ꯀꯣꯚꯤꯗ ꯁꯟꯗꯣꯛꯄꯒꯤ ꯆꯥꯡ ꯑꯃꯨꯛ ꯍꯟꯅ ꯋꯥꯡꯈꯠꯂꯛꯄ ꯊꯦꯡꯅꯔꯛꯂꯤꯕ ꯑꯁꯤꯗ ꯃꯤꯌꯥꯝꯅ ꯃꯄꯨꯡ ꯐꯥꯅ ꯆꯦꯛꯁꯤꯟ ꯊꯧꯔꯥꯡ ꯂꯧꯈꯠꯍꯧꯕ ꯇꯉꯥꯏ ꯐꯗ꯭ꯔꯦ꯫ ꯂꯩꯉꯥꯛꯀꯤ ꯃꯥꯏꯀꯩꯗꯒꯤꯁꯨ ꯂꯧꯈꯠꯐꯝ ꯊꯣꯛꯄ ꯆꯦꯛꯁꯤꯟ ꯊꯧꯔꯥꯡꯁꯤꯡ ꯃꯄꯨꯡ ꯐꯥꯅ ꯄꯥꯏꯈꯠꯄ ꯍꯧꯈ꯭ꯔꯕꯅꯤ꯫ ꯃꯄꯥꯟ ꯂꯝꯗꯒꯤ ꯁ꯭ꯇꯦꯠ ꯑꯁꯤꯗ ꯆꯪꯂꯛꯄ ꯁꯤꯝꯇꯣꯃꯦꯇꯤꯛ ꯑꯣꯏꯕ ꯃꯤꯑꯣꯏ ꯈꯨꯗꯤꯡꯃꯛ ꯇꯉꯥꯏ ꯐꯗꯅ ꯀꯣꯚꯤꯗ ꯇꯦꯁ ꯇꯧꯍꯟꯕ ꯍꯧꯔꯕꯅꯤ꯫ ꯃꯁꯤꯒꯤꯁꯨ ꯃꯊꯛꯇ ꯔꯤꯝꯁ, ꯖꯦꯅꯤꯝꯁ ꯑꯃꯗꯤ ꯗꯤꯁꯇ꯭ꯔꯤꯛ ꯍꯣꯁꯄꯤꯇꯥꯜꯁꯤꯡꯗ ꯀꯣꯚꯤꯗꯀꯤ ꯗꯦꯗꯤꯀꯦꯇꯦꯗ ꯕꯦꯗꯁꯤꯡ ꯊꯝꯅꯕ ꯈꯪꯍꯟꯈꯤꯕ ꯂꯩꯈ꯭ꯔꯕꯅꯤ꯫ ꯃꯈꯥ ꯇꯥꯅ ꯄꯣꯖꯤꯇꯤꯚ ꯑꯣꯏꯕ ꯌꯥꯎꯔꯛꯄ ꯃꯤꯑꯣꯏꯁꯤꯡꯒꯤ ꯀꯟꯇꯦꯛ ꯇ꯭ꯔꯦꯁꯤꯡ ꯇꯧꯕ ꯑꯃꯗꯤ ꯂꯥꯌꯦꯡꯕꯒꯤ ꯊꯕꯛꯁꯨ ꯃꯄꯨꯡ ꯐꯥꯅ ꯄꯥꯏꯈꯠꯄ ꯍꯧꯔꯦ꯫ ꯑꯣꯃꯤꯁꯤꯌꯣꯔ ꯍꯥꯏꯅ ꯃꯤꯡꯊꯣꯟꯕ ꯑꯅꯧꯕ ꯇꯦꯁꯇꯤꯡ ꯀꯤꯠ ꯃꯈꯜ ꯑꯃꯁꯨ ꯁꯦꯟꯇ꯭ꯔꯦꯜ ꯒꯚꯔꯟꯃꯦꯟꯠꯅ ꯄꯤꯔꯛꯇꯨꯅ ꯍꯟꯗꯛꯇ ꯊꯨꯡꯂꯔꯦ꯫ ꯇꯦꯁꯇꯤꯡ ꯀꯤꯠ ꯑꯁꯤꯅ ꯇꯦꯁ ꯇꯧꯕꯗ ꯃꯅꯤꯄꯨꯔꯗ ꯍꯧꯖꯤꯛ ꯍꯧꯖꯤꯛ ꯅꯧꯅ ꯁꯟꯗꯣꯛꯄ ꯍꯧꯔꯛꯂꯤꯕ ꯑꯁꯤ ꯀꯣꯚꯤꯗ-19ꯒꯤ ꯑꯣꯃꯤꯀ꯭ꯔꯣꯟ ꯚꯦꯔꯤꯌꯦꯟꯠꯅꯤ ꯍꯥꯏꯕ ꯈꯪꯕ ꯉꯝꯂꯦ꯫ ꯑꯗꯨꯕꯨ ꯑꯣꯃꯤꯀ꯭ꯔꯣꯟꯒꯤ ꯀꯔꯝꯕ ꯁꯕ ꯚꯦꯔꯤꯌꯦꯟꯠꯅꯣ ꯍꯥꯏꯕꯗꯨꯗꯤ ꯆꯞ ꯆꯥꯅ ꯈꯪꯕ ꯉꯝꯗ꯭ꯔꯦ꯫ ꯃꯈꯥ ꯇꯥꯅ ꯖꯤꯅꯣꯝ ꯁꯤꯀ꯭ꯋꯦꯟꯁꯤꯡ ꯇꯧꯕꯒꯤ ꯇꯉꯥꯏ ꯐꯗꯕ ꯂꯩꯔꯦ꯫ ꯍꯧꯖꯤꯛ ꯐꯥꯎꯕꯗ ꯁ꯭ꯇꯦꯠ ꯑꯁꯤꯗ ꯂꯥꯏꯆꯠ ꯑꯁꯤꯅ ꯅꯥꯕ ꯊꯦꯡꯅꯔꯤꯕ ꯃꯤꯑꯣꯏꯁꯤꯡ ꯑꯁꯤ ꯍꯛꯆꯥꯡꯒꯤ ꯐꯤꯕꯝ ꯀꯥ ꯍꯦꯟꯅ ꯁꯣꯛꯆꯤꯟꯕ ꯑꯃꯠꯇ ꯌꯥꯎꯗꯦ꯫ ꯑꯗꯨꯝ ꯑꯣꯏꯅꯃꯛ, ꯑꯣꯃꯤꯀ꯭ꯔꯣꯟ ꯚꯦꯔꯤꯌꯦꯟꯠ ꯑꯁꯤ ꯁꯟꯗꯣꯛꯄꯒꯤ ꯆꯥꯡ ꯌꯥꯝꯅ ꯋꯥꯡꯕ ꯃꯔꯝꯅ ꯃꯤꯌꯥꯝꯅ ꯇꯉꯥꯏ ꯐꯗꯅ ꯐꯦꯁ ꯃꯥꯁꯛ ꯁꯤꯖꯤꯟꯅꯕ, ꯈꯨꯠ ꯁꯥ ꯇꯣꯏꯅ ꯍꯥꯝꯕ, ꯁꯣꯁꯤꯌꯦꯜ ꯗꯤꯁꯇꯦꯟꯁꯤꯡ ꯉꯥꯛꯄꯅꯆꯤꯡꯕ ꯀꯥꯡꯂꯣꯟꯁꯤꯡ ꯃꯄꯨꯡ ꯐꯥꯅ ꯉꯥꯛꯅ ꯆꯠꯄ ꯃꯇꯝ ꯑꯣꯏꯔꯦ ꯍꯥꯏꯅꯁꯨ ꯗꯥꯛꯇꯔ ꯔꯥꯖꯣꯅ ꯃꯈꯥ ꯇꯥꯅ ꯐꯣꯡꯗꯣꯔꯛꯂꯦ꯫ ꯅꯥꯀꯜ ꯑꯃꯔꯣꯝꯗ, ꯃꯅꯤꯄꯨꯔꯗ ꯍꯧꯈꯤꯕ ꯄꯨꯡ 24 ꯑꯁꯤꯗ ꯁꯦꯝꯄꯜ 228 ꯇꯦꯁ ꯇꯧꯕꯗ ꯃꯤꯑꯣꯏ 17 ꯄꯣꯖꯤꯇꯤꯚ ꯑꯣꯏꯕ ꯊꯦꯡꯅꯗꯨꯅ ꯄꯣꯖꯤꯇꯤꯚꯤꯇꯤ ꯔꯦꯠ ꯆꯥꯗ 7.5 ꯌꯧꯔꯦ꯫ ꯂꯣꯏꯅꯅ ꯑꯦꯛꯇꯤꯚ ꯀꯦꯁ 62ꯗ ꯍꯦꯟꯒꯠꯂꯛꯈ꯭ꯔꯦ ꯍꯥꯏꯅ ꯀꯣꯚꯤꯗ-19 ꯀꯃꯟ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯅ ꯈꯪꯍꯜꯂꯛꯂꯦ꯫ ꯆꯦꯔꯣꯜ ꯑꯁꯤꯒꯤ ꯃꯇꯨꯡ ꯏꯟꯅ, ꯅꯧꯅ ꯄꯣꯖꯤꯇꯤꯚ ꯑꯣꯏꯕ ꯊꯦꯡꯅꯈ꯭ꯔꯕꯁꯤꯡ ꯑꯁꯤ ꯏꯝꯐꯥꯜ ꯏꯁꯇꯒꯤ ꯃꯉꯥ, ꯏꯝꯐꯥꯜ ꯋꯦꯁꯇꯒꯤ ꯃꯉꯥ, ꯊꯧꯕꯥꯜ ꯗꯤꯁꯇ꯭ꯔꯤꯛꯇꯒꯤ ꯑꯍꯨꯝ, ꯕꯤꯁꯅꯨꯄꯨꯔꯗꯒꯤ ꯑꯃ ꯑꯃꯗꯤ ꯆꯥꯟꯗꯦꯜꯗꯒꯤ ꯑꯍꯨꯝꯅꯤ꯫ ꯃꯈꯣꯏꯒ ꯅꯛꯅꯔꯝꯕꯁꯤꯡꯒꯤ ꯈꯣꯡꯒꯨꯜ ꯂꯤꯕ ꯑꯃꯗꯤ ꯃꯈꯣꯏꯒꯤ ꯂꯩꯐꯝꯁꯤꯡ ꯀꯟꯇꯦꯟꯃꯦꯟꯠ ꯑꯦꯔꯤꯌꯥ ꯑꯣꯏꯅ ꯂꯥꯎꯊꯣꯛꯄꯒꯤ ꯊꯕꯛ ꯄꯥꯏꯈꯠꯄ ꯍꯧꯈ꯭ꯔꯦ꯫ ꯅꯧꯅ ꯄꯣꯖꯤꯇꯤꯚ ꯑꯣꯏꯈꯤꯕꯁꯤꯡ ꯑꯁꯤ ꯊꯥꯔꯒ ꯍꯧꯖꯤꯛ ꯐꯥꯎꯕꯗ ꯁ꯭ꯇꯦꯠ ꯑꯁꯤꯗ ꯄꯣꯖꯤꯇꯤꯚ ꯑꯣꯏꯈꯤꯕ ꯑꯄꯨꯟꯕ ꯃꯤꯁꯤꯡ 1,37,323 ꯌꯧꯈ꯭ꯔꯦ꯫ ꯍꯧꯈꯤꯕ ꯄꯨꯡ 24 ꯑꯁꯤꯗ ꯁ꯭ꯇꯦꯠ ꯑꯁꯤꯗ ꯂꯥꯏꯆꯠ ꯑꯁꯤꯗꯒꯤ ꯅꯥꯗꯨꯅ ꯐꯒꯠꯂꯛꯄ ꯃꯤꯑꯣꯏ ꯃꯔꯤ ꯗꯤꯁꯆꯥꯔꯖ ꯇꯧꯈꯤ꯫ ꯃꯈꯣꯏ ꯊꯥꯔꯒ ꯍꯧꯖꯤꯛ ꯐꯥꯎꯕꯗ ꯂꯥꯏꯆꯠ ꯑꯁꯤꯗꯒꯤ ꯅꯥꯗꯨꯅ ꯐꯒꯠꯂꯛꯄ ꯑꯄꯨꯟꯕ ꯃꯤꯁꯤꯡ 1,35,141 ꯌꯧꯈ꯭ꯔꯦ꯫ ꯂꯣꯏꯅꯅ ꯐꯒꯠꯂꯛꯄꯒꯤ ꯆꯥꯡ ꯆꯥꯗ 98.41 ꯌꯧꯈ꯭ꯔꯦ꯫ ꯁ꯭ꯇꯦꯠ ꯑꯁꯤꯗ ꯂꯥꯏꯆꯠ ꯑꯁꯤꯅ ꯃꯔꯝ ꯑꯣꯏꯗꯨꯅ ꯉꯔꯥꯡ ꯃꯤꯑꯣꯏ ꯑꯃꯠꯇ ꯁꯤꯈꯤꯕꯒꯤ ꯔꯤꯄꯣꯔꯠ ꯂꯩꯇꯦ꯫ ꯃꯔꯝ ꯑꯁꯤꯅ ꯂꯩꯈꯤꯗ꯭ꯔꯕ ꯃꯤꯁꯤꯡ 2,120ꯗ ꯑꯗꯨꯃꯛ ꯂꯦꯡꯗꯅ ꯂꯩꯔꯤ ꯍꯥꯏꯔꯤ꯫ ꯊꯥ ꯑꯁꯤꯒꯤ 4ꯗ ꯁ꯭ꯇꯦꯠ ꯑꯁꯤꯒꯤ ꯇꯣꯉꯥꯟ ꯇꯣꯉꯥꯟꯕ ꯚꯦꯛꯁꯤꯅꯦꯁꯟ ꯁꯦꯟꯇꯔꯁꯤꯡꯗ ꯃꯤꯑꯣꯏ 3,248ꯗ ꯚꯦꯛꯁꯤꯟ ꯀꯥꯞꯈꯤꯕꯒ ꯂꯣꯏꯅꯅ ꯍꯧꯖꯤꯛ ꯐꯥꯎꯕꯗ ꯚꯦꯛꯁꯤꯟ ꯀꯥꯞꯈ꯭ꯔꯕ ꯑꯄꯨꯟꯕ ꯃꯤꯁꯤꯡ 29,68,946 ꯌꯧꯈ꯭ꯔꯦ꯫ ꯆꯩꯔꯛ ꯑꯁꯤꯗ ꯏꯟꯗꯤꯌꯥꯒꯤ ꯑꯣꯏꯅ ꯍꯧꯈꯤꯕ ꯄꯨꯡ 24 ꯑꯁꯤꯗ ꯃꯤꯑꯣꯏ 13,086 ꯄꯣꯖꯤꯇꯤꯚ ꯑꯣꯏꯕ ꯊꯦꯡꯅꯗꯨꯅ ꯂꯩꯕꯥꯛ ꯑꯁꯤꯗ ꯍꯧꯖꯤꯛ ꯐꯥꯎꯕꯗ ꯄꯣꯖꯤꯇꯤꯚ ꯑꯣꯏꯈꯤꯕ ꯑꯄꯨꯟꯕ ꯃꯤꯁꯤꯡ 4,35,31,650 ꯌꯧꯈ꯭ꯔꯦ꯫ ꯂꯣꯏꯅꯅ ꯑꯦꯛꯇꯤꯚ ꯀꯦꯁ 1,14,475 ꯂꯩꯔꯤ ꯍꯥꯏꯅ ꯍꯦꯜꯊ ꯃꯤꯅꯤꯁꯇ꯭ꯔꯤꯗꯒꯤ ꯐꯪꯕ ꯔꯤꯄꯣꯔꯠꯅ ꯈꯪꯍꯜꯂꯛꯂꯦ꯫ ꯔꯤꯄꯣꯔꯠ ꯑꯁꯤꯒꯤ ꯃꯇꯨꯡ ꯏꯟꯅ ꯅꯧꯅ ꯃꯤꯑꯣꯏ 19 ꯑꯃꯁꯨ ꯂꯩꯈꯤꯗꯕꯒ ꯂꯣꯏꯅꯅ ꯁꯤꯈ꯭ꯔꯕ ꯑꯄꯨꯟꯕ ꯃꯤꯁꯤꯡ 5,25,242 ꯌꯧꯈ꯭ꯔꯦ꯫ ꯂꯣꯏꯅꯅ ꯂꯩꯈꯤꯗ꯭ꯔꯕ ꯃꯤꯑꯣꯏꯁꯤꯡ ꯑꯗꯨ ꯃꯍꯥꯔꯥꯁꯇ꯭ꯔꯗꯒꯤ ꯑꯍꯨꯝ, ꯀꯦꯔꯂꯥꯗꯒꯤ ꯑꯅꯤ, ꯄꯟꯖꯥꯕꯇꯒꯤ ꯑꯅꯤ ꯑꯃꯗꯤ ꯔꯥꯖꯁꯊꯥꯟꯗꯒꯤ ꯑꯅꯤ ꯌꯥꯎꯔꯤ ꯍꯥꯏꯔꯤ꯫ ꯅꯥꯞꯁꯥꯒꯤ ꯑꯍꯥꯟꯕ ꯁ꯭ꯇꯦꯠ ꯔꯦꯡꯀꯤꯡ ꯏꯟꯗꯦꯛꯁ ꯂꯥꯎꯊꯣꯛꯈ꯭ꯔꯦ꯫ ꯅꯥꯞꯁꯥ ꯁ꯭ꯀꯤꯝꯗ ꯃꯅꯤꯄꯨꯔꯅ 32ꯁꯨꯕ ꯇꯥꯔꯦ꯫ ꯅꯥꯞꯁꯥ, ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯑꯍꯥꯟꯕ ꯁ꯭ꯇꯦꯠ ꯔꯦꯡꯀꯤꯡ ꯏꯟꯗꯦꯛꯁ ꯉꯔꯥꯡ Union Minister of Consumer Affairs, Food and Public Distribution Minister Piyush ꯒꯣꯌꯜꯅ ꯉꯔꯥꯡ ꯑꯍꯥꯟꯕ ꯅꯥꯞꯁꯥ ꯁ꯭ꯀꯤꯝꯒꯤ ꯁ꯭ꯇꯦꯠ ꯔꯦꯡꯀꯤꯡ ꯏꯟꯗꯦꯛꯁ ꯐꯣꯡꯈꯤꯕꯒ ꯂꯣꯏꯅꯅ ꯃꯅꯤꯄꯨꯔꯅ ꯁ꯭ꯇꯦꯠ ꯑꯃꯁꯨꯡ ꯌꯨꯅꯤꯌꯟ ꯇꯦꯔꯤꯇꯣꯔꯤ ꯑꯄꯨꯟꯕ 34ꯒꯤ ꯃꯅꯨꯡꯗ 32ꯁꯨꯕ ꯇꯥꯔꯦ꯫ ꯏꯟꯗꯤꯌꯥ ꯒꯚꯔꯟꯃꯦꯟꯠꯀꯤ Department of Food and Public Distributionꯅ ꯁꯤꯟꯗꯨꯅ Food, Nutrition and Security in India ꯍꯥꯏꯕ ꯊꯤꯝꯗ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯒꯤ ꯐꯨꯗ ꯃꯤꯅꯤꯁꯇꯔꯁꯤꯡꯒꯤ ꯀꯟꯐꯔꯦꯟꯁꯇ ꯅꯥꯞꯁꯥꯒꯤ ꯑꯍꯥꯟꯕ ꯁ꯭ꯇꯦꯠ ꯔꯦꯡꯀꯤꯡ ꯏꯟꯗꯦꯛꯁ ꯑꯗꯨ ꯂꯥꯎꯊꯣꯛꯈꯤꯕꯅꯤ꯫ ꯔꯦꯡꯀꯤꯡ ꯑꯗꯨꯗ ꯂꯩꯕꯥꯛ ꯑꯁꯤꯒꯤ ꯑꯄꯨꯟꯕ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯒꯤ ꯀꯝꯄ꯭ꯔꯤꯍꯦꯟꯁꯤꯚ ꯀꯟꯇ꯭ꯔꯤ ꯂꯦꯚꯦꯜ ꯏꯟꯗꯦꯛꯁꯇ ꯑꯣꯔꯤꯁꯥꯅ ꯑꯍꯥꯟꯕ, ꯎꯠꯇꯔ ꯄ꯭ꯔꯗꯦꯁꯅ ꯑꯅꯤꯁꯨꯕ, ꯑꯟꯙ꯭ꯔ ꯄ꯭ꯔꯗꯦꯁꯅ ꯑꯍꯨꯝꯁꯨꯕ, ꯒꯨꯖꯔꯥꯠꯅ ꯃꯔꯤꯁꯨꯕ, ꯇ꯭ꯔꯤꯄꯨꯔꯥꯅ ꯃꯉꯥꯁꯨꯕ ꯑꯃꯁꯨꯡ ꯗꯥꯗ꯭ꯔꯥ and Nagar Haveli and Daman and ꯗꯤꯎꯅ ꯇꯔꯨꯛꯁꯨꯕ ꯇꯥꯈ꯭ꯔꯦ꯫ ꯃꯅꯤꯄꯨꯔꯅ ꯑꯄꯨꯟꯕ ꯁ꯭ꯇꯦꯠ ꯑꯃꯗꯤ ꯌꯨꯅꯤꯌꯟ ꯇꯦꯔꯤꯇꯣꯔꯤ 34 ꯑꯁꯤꯒꯤ ꯃꯅꯨꯡꯗ 32ꯁꯨꯕ ꯇꯥꯈ꯭ꯔꯦ꯫ ꯀꯝꯄ꯭ꯔꯤꯍꯦꯟꯁꯤꯚ ꯀꯟꯇ꯭ꯔꯤ ꯂꯦꯚꯦꯜ ꯏꯟꯗꯦꯛꯁ ꯑꯁꯤꯗ ꯑꯋꯥꯡ ꯅꯣꯡꯄꯣꯛꯀꯤ ꯁ꯭ꯇꯦꯠꯁꯤꯡꯒꯤ ꯃꯅꯨꯡꯗ ꯇ꯭ꯔꯤꯄꯨꯔꯥꯒꯤ ꯃꯇꯨꯡꯗ ꯁꯤꯛꯀꯤꯝꯅ 15ꯁꯨꯕ, ꯅꯥꯒꯥꯂꯦꯟꯅ 23ꯁꯨꯕ, ꯃꯤꯖꯣꯔꯥꯝꯅ 26ꯁꯨꯕ, ꯑꯁꯥꯝꯅ 27ꯁꯨꯕ, ꯑꯔꯨꯅꯥꯆꯜ ꯄ꯭ꯔꯗꯦꯁꯅ 28ꯁꯨꯕ, ꯃꯅꯤꯄꯨꯔꯅ 32ꯁꯨꯕ ꯑꯃꯁꯨꯡ ꯃꯦꯘꯥꯂꯌꯥꯅ 33ꯁꯨꯕ ꯃꯐꯝꯗ ꯂꯩꯈꯤ꯫ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯒꯤ ꯖꯦꯅꯔꯦꯜ ꯀꯦꯇꯦꯒꯣꯔꯤꯗ ꯑꯣꯔꯤꯁꯥꯅ ꯑꯍꯥꯟꯕ, ꯎꯠꯇꯔ ꯄ꯭ꯔꯗꯦꯁꯅ ꯑꯅꯤꯁꯨꯕ, ꯑꯟꯙ꯭ꯔ ꯄ꯭ꯔꯗꯦꯁꯅ ꯑꯍꯨꯝꯁꯨꯕ, ꯒꯨꯖꯔꯥꯠꯅ ꯃꯔꯤꯁꯨꯕ ꯑꯃꯁꯨꯡ ꯗꯥꯗ꯭ꯔꯥ ꯑꯦꯟ ꯅꯥꯒꯔ ꯍꯥꯕꯦꯂꯤ ꯑꯦꯟ ꯗꯃꯥꯟ ꯑꯦꯟ ꯗꯤꯎꯅ ꯃꯉꯥꯁꯨꯕ ꯇꯥꯈꯤ꯫ ꯑꯋꯥꯡ ꯅꯣꯡꯄꯣꯛꯀꯤ ꯁ꯭ꯇꯦꯠꯁꯤꯡ, ꯍꯤꯃꯥꯂꯌꯟ ꯁ꯭ꯇꯦꯠ ꯑꯃꯁꯨꯡ ꯑꯥꯏꯂꯦꯟ ꯔꯤꯖꯟꯒꯤ ꯑꯣꯏꯕ ꯁ꯭ꯄꯦꯁꯤꯌꯦꯜ ꯀꯦꯇꯦꯒꯣꯔꯤ ꯔꯦꯡꯀꯤꯡꯗ ꯇ꯭ꯔꯤꯄꯨꯔꯥꯅ ꯑꯍꯥꯟꯕ, ꯍꯤꯃꯥꯆꯜ ꯄ꯭ꯔꯗꯦꯁꯅ ꯑꯅꯤꯁꯨꯕ, ꯁꯤꯛꯀꯤꯝꯅ ꯑꯍꯨꯝꯁꯨꯕ, ꯅꯥꯒꯥꯂꯦꯟꯅ ꯃꯔꯤꯁꯨꯕ ꯑꯃꯁꯨꯡ ꯎꯠꯇꯔꯈꯥꯟꯅ ꯃꯉꯥꯁꯨꯕ ꯇꯥꯈꯤ꯫ ꯀꯦꯇꯦꯒꯣꯔꯤ ꯑꯁꯤꯒꯤ ꯑꯄꯨꯟꯕ ꯁ꯭ꯇꯦꯠ ꯑꯃꯗꯤ ꯌꯨꯅꯤꯌꯟ ꯇꯦꯔꯤꯇꯣꯔꯤ 14ꯒꯤ ꯃꯅꯨꯡꯗ ꯃꯅꯤꯄꯨꯔꯅ 12ꯁꯨꯕ ꯇꯥꯈꯤ꯫ ꯔꯦꯡꯀꯤꯡ ꯂꯥꯎꯊꯣꯛꯄꯗꯨꯗ ꯌꯨꯅꯤꯌꯟ ꯃꯤꯅꯤꯁꯇꯔ ꯄꯤꯌꯨꯁ ꯒꯣꯌꯦꯜꯅ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯗ ꯍꯛꯁꯦꯜꯒꯤꯗꯃꯛ ꯑꯌꯨꯁꯃꯥꯟ ꯚꯥꯔꯠ ꯀꯥꯔꯗ ꯄꯤꯕꯒꯨꯝ ꯄꯕ꯭ꯂꯤꯛ ꯗꯤꯁꯇ꯭ꯔꯤꯕ꯭ꯌꯨꯁꯟ ꯁꯤꯁꯇꯦꯝꯗꯁꯨ ꯀꯥꯔꯗ ꯄꯤꯗꯨꯅ ꯆꯤꯟꯖꯥꯛ ꯑꯃꯁꯨꯡ ꯍꯛꯁꯦꯜꯒꯤ ꯁꯦꯀ꯭ꯌꯨꯔꯤꯇꯤ ꯄꯤꯅꯕ ꯍꯣꯠꯅꯒꯗꯕꯅꯤ꯫ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯅ ꯆꯍꯤ ꯑꯁꯤꯒꯤ ꯑꯥꯒꯁ 15 ꯐꯥꯎꯕꯒꯤ ꯃꯅꯨꯡꯗ ꯁꯕꯁꯤꯗꯤ ꯀ꯭ꯂꯦꯝ ꯇꯧꯒꯗꯕꯅꯤ ꯍꯥꯏꯈꯤ꯫ ꯅꯥꯞꯁꯥꯒꯤ ꯁ꯭ꯇꯦꯠ ꯔꯦꯡꯀꯤꯡ ꯏꯟꯗꯦꯛꯁ ꯑꯁꯤ ꯁ꯭ꯀꯤꯝ ꯑꯁꯤ ꯏꯝꯄ꯭ꯂꯤꯃꯦꯟꯠ ꯇꯧꯕꯒꯤ ꯁ꯭ꯇꯦꯇꯁ ꯑꯃꯁꯨꯡ ꯄ꯭ꯔꯣꯒ꯭ꯔꯦꯁ ꯑꯁꯤ ꯗꯣꯀꯨꯃꯦꯟꯠ ꯇꯧꯅꯕ ꯄꯥꯟꯗꯝꯗꯅꯤ꯫ ꯂꯩꯕꯥꯛ ꯑꯁꯤꯒꯤ ꯃꯐꯝ ꯈꯨꯗꯤꯡꯃꯛꯇ ꯊꯦꯡꯅꯔꯤꯕ ꯈꯨꯗꯣꯡꯆꯥꯗꯕꯁꯤꯡ ꯇꯣꯉꯥꯟ ꯇꯣꯉꯥꯟꯕ ꯍꯤꯔꯝꯗ ꯌꯦꯡꯁꯤꯟꯗꯨꯅ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯒ ꯇꯥꯟꯅꯗꯨꯅ ꯁꯦꯝꯗꯣꯛꯅꯕꯒꯤ ꯈꯨꯗꯣꯡꯆꯥꯕ ꯂꯧꯕꯅꯤ꯫ ꯏꯟꯗꯦꯛꯁ ꯔꯦꯡꯀꯤꯡ ꯑꯁꯤꯗ TPDSꯀꯤ ꯈꯨꯠꯊꯥꯡꯗ ꯅꯥꯞꯁꯥ ꯏꯝꯄ꯭ꯂꯤꯃꯦꯟꯠ ꯇꯧꯅꯕꯒꯤꯗꯃꯛ ꯄꯤꯂꯔ ꯑꯍꯨꯝ ꯁꯦꯝꯒꯠꯄꯅꯤ꯫ ꯍꯥꯏꯔꯤꯕ ꯄꯤꯂꯔꯁꯤꯡ ꯑꯗꯨꯗꯤ: ꯑꯍꯥꯟꯕ, NAPSA coverage, targeting and provision of the Act, ꯑꯅꯤꯁꯨꯕ, ꯗꯦꯂꯤꯚꯔꯤ ꯄ꯭ꯂꯦꯠꯐꯣꯔꯝ ꯑꯃꯁꯨꯡ ꯑꯍꯨꯝꯁꯨꯕꯗ ꯅ꯭ꯌꯨꯇ꯭ꯔꯤꯁꯟ ꯏꯅꯤꯁꯤꯌꯦꯇꯤꯚ ꯑꯁꯤꯅꯤ꯫ ꯂꯦꯟꯁ꯭ꯂꯥꯏꯗꯀꯤ ꯇꯔꯨꯛꯅꯤꯁꯨꯕ ꯅꯨꯃꯤꯠꯇ ꯑꯁꯤꯕ ꯍꯛꯆꯥꯡ ꯑꯃꯠꯇ ꯐꯪꯕ ꯉꯝꯈꯤꯗ꯭ꯔꯦ꯫ ꯏꯝꯄꯦꯛ ꯑꯦꯁꯦꯁꯃꯦꯟꯠ ꯁꯔꯚꯦ ꯑꯃꯨꯛ ꯍꯟꯅ ꯆꯠꯊꯅꯕ ꯃꯤꯅꯤꯁꯇ꯭ꯔꯤꯗ ꯇꯛꯁꯤꯜꯂꯒꯅꯤ, R.K. Ranjan. ꯅꯣꯅꯦ ꯗꯤꯁꯇ꯭ꯔꯤꯛꯀꯤ ꯃꯅꯨꯡ ꯆꯟꯅ ꯂꯩꯕ ꯃꯔꯥꯡꯆꯤꯡꯗ ꯊꯣꯛꯈꯤꯕ ꯑꯆꯧꯕ ꯂꯦꯟꯁ꯭ꯂꯥꯏꯗ ꯑꯗꯨꯒꯤ ꯃꯈꯥ ꯇꯥꯔꯛꯄ ꯑꯣꯏꯅ ꯉꯔꯥꯡ ꯇꯔꯨꯛꯅꯤ ꯆꯟꯕ ꯅꯨꯃꯤꯠꯀꯤ ꯔꯦꯁꯀ꯭ꯌꯨ ꯑꯣꯄꯔꯦꯁꯟꯗ ꯑꯁꯤꯕ ꯍꯛꯆꯥꯡ ꯑꯃ ꯐꯥꯎꯕ ꯐꯪꯕ ꯉꯝꯈꯤꯗ꯭ꯔꯦ꯫ ꯉꯍꯥꯟ ꯐꯥꯎꯕꯗ ꯊꯧꯗꯣꯛ ꯊꯣꯛꯐꯝ ꯑꯁꯤꯒꯤ ꯑꯁꯤꯕ ꯍꯛꯆꯥꯡ ꯄꯨꯟꯅ 47 ꯐꯪꯈ꯭ꯔꯕꯅꯤ, ꯂꯣꯏꯅꯅ ꯃꯤꯑꯣꯏ 15ꯒꯤ ꯍꯛꯆꯥꯡ ꯍꯧꯖꯤꯛ ꯐꯥꯎꯕꯒꯤ ꯑꯣꯏꯅ ꯊꯤꯕ ꯈꯪꯗꯅ ꯂꯩꯔꯦ꯫ ꯉꯁꯤꯁꯨ ꯃꯈꯥ ꯇꯥꯅ ꯊꯤꯕꯒꯤ ꯊꯕꯛ ꯆꯠꯊꯈꯤꯒꯗꯧꯔꯦ꯫ ꯊꯧꯗꯣꯛ ꯊꯣꯛꯐꯝ ꯑꯁꯤꯗ ꯉꯔꯥꯡ Union Minister of State for External Affairsꯀꯤ ꯊꯧ ꯄꯨꯔꯤꯕ ꯗꯥꯛꯇꯔ R.K. Ranjan ꯂꯥꯛꯇꯨꯅ ꯌꯦꯡꯁꯤꯟꯈꯤ꯫ ꯃꯐꯝ ꯑꯁꯤꯗ ꯄꯥꯏꯈꯠꯂꯤꯕ ꯔꯦꯜꯋꯦꯒꯤ ꯂꯝꯕꯤ ꯁꯦꯝꯕꯒꯤ ꯊꯕꯛꯁꯤꯡ ꯑꯁꯤꯒꯤ ꯃꯇꯥꯡꯗ ꯏꯝꯄꯦꯛ ꯑꯦꯁꯦꯁꯃꯦꯟꯠ ꯁꯔꯚꯦ ꯑꯃꯨꯛ ꯍꯟꯅ ꯆꯠꯊꯗꯨꯅ ꯇꯨꯡꯗ ꯑꯁꯤꯒꯨꯝꯕ ꯊꯧꯗꯣꯛꯁꯤꯡ ꯑꯁꯤ ꯊꯣꯛꯍꯟꯗꯅꯕ ꯃꯔꯤ ꯂꯩꯅꯕ ꯔꯦꯜꯋꯦ ꯃꯤꯅꯤꯁꯇ꯭ꯔꯤꯗ ꯇꯛꯁꯤꯜꯂꯒꯅꯤ ꯍꯥꯏꯅ ꯗꯥꯛꯇꯔ ꯔꯟꯖꯟꯅ ꯄꯥꯎꯃꯤꯁꯤꯡꯗ ꯐꯣꯡꯗꯣꯛꯈꯤ꯫ VDFꯁꯤꯡꯅ ꯖꯨꯂꯥꯏ 20ꯗꯒꯤ ꯑꯀꯟꯕ ꯈꯣꯡꯖꯪ ꯆꯪꯁꯤꯜꯂꯒꯅꯤ꯫ VDFꯁꯤꯡꯅ ꯃꯈꯣꯏꯒꯤ ꯐꯪꯐꯝ ꯊꯣꯛꯂꯤꯕ ꯊꯥ 13ꯒꯤ ꯇꯣꯂꯣꯞ ꯐꯪꯍꯟꯕꯒ ꯂꯣꯏꯅꯅ ꯄ꯭ꯔꯃꯣꯁꯟꯒꯤ ꯈꯨꯗꯣꯡꯆꯥꯕ ꯄꯤꯕ ꯌꯥꯎꯅ ꯂꯩꯉꯥꯛꯇ ꯇꯥꯟꯗꯨꯅ ꯂꯥꯛꯄ ꯗꯤꯃꯥꯟꯁꯤꯡꯒ ꯃꯔꯤ ꯂꯩꯅꯅ ꯑꯍꯥꯟꯕ ꯈꯣꯡꯖꯪ ꯑꯣꯏꯅ ꯋꯥꯀꯠ ꯃꯤꯐꯝ ꯆꯠꯊꯔꯒꯅꯤ ꯍꯥꯏꯅ VDF welfare ꯑꯦꯁꯣꯁꯤꯌꯦꯁꯟꯒꯤ ꯂꯤꯒꯦꯜ ꯑꯦꯗꯚꯥꯏꯖꯔ ꯑꯣꯏꯅꯥꯝ ꯆꯥꯎꯕ ꯃꯩꯇꯩꯅ ꯄ꯭ꯔꯦꯁ ꯀ꯭ꯂꯕꯇ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯀꯔꯤꯒꯨꯝꯕ VDFꯁꯤꯡꯒꯤ ꯗꯤꯃꯥꯟꯁꯤꯡ ꯑꯁꯤ ꯊꯥ ꯑꯁꯤꯒꯤ 18ꯗ ꯄꯥꯡꯊꯣꯛꯀꯗꯧꯔꯤꯕ ꯄ꯭ꯔꯁꯤꯗꯦꯟꯁꯤꯌꯦꯜ ꯄꯣꯜ ꯐꯥꯎꯕꯒꯤ ꯃꯅꯨꯡꯗ ꯂꯩꯉꯥꯛꯀꯤ ꯃꯥꯏꯀꯩꯗꯒꯤ ꯊꯕꯛꯇ ꯑꯣꯟꯊꯣꯛꯇ꯭ꯔꯕꯗꯤ ꯊꯥ ꯑꯁꯤꯒꯤ 20ꯗꯒꯤ ꯍꯧꯔꯗꯨꯅ VDF ꯑꯦꯁꯣꯁꯤꯌꯦꯁꯟꯅ ꯑꯀꯟꯕ ꯈꯣꯡꯖꯪꯁꯤꯡ ꯆꯪꯁꯤꯜꯂꯒꯅꯤ ꯍꯥꯏꯅꯁꯨ ꯄꯥꯎꯃꯤꯁꯤꯡꯗ ꯐꯣꯡꯗꯣꯛꯈꯤ꯫ ꯂꯣꯏꯅꯅ ꯍꯧꯖꯤꯛ ꯃꯅꯤꯄꯨꯔꯒꯤ ꯑꯣꯏꯅ ꯑꯄꯨꯟꯕ VDF personal 10,050 ꯂꯩꯔꯤ ꯍꯥꯏꯔꯦ꯫ ꯅꯨꯡꯊꯤꯜ ꯄꯣꯕꯣꯞꯇ ꯗꯤꯃꯥꯄꯨꯔ ꯂꯝꯕꯤꯗ ꯂꯨꯠ ꯇꯧꯈ꯭ꯔꯦ꯫ ꯅꯨꯡꯊꯤꯜ ꯄꯣꯕꯣꯞꯇ ꯊꯣꯛꯄ ꯌꯥꯝꯅ ꯅꯨꯡꯅꯥꯡꯅꯤꯡꯉꯥꯏ ꯑꯣꯏꯕ ꯊꯧꯗꯣꯛ ꯑꯃ ꯑꯣꯏꯅ ꯍꯧꯈꯤꯕ ꯖꯨꯟ 30ꯗ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯗ ꯁꯦꯅꯥꯄꯇꯤꯗꯒꯤ ꯗꯤꯃꯥꯄꯨꯔ ꯇꯝꯅ ꯆꯠꯄ ꯒꯥꯔꯤ ꯑꯃꯗ ꯇꯣꯡꯕ ꯃꯤꯁꯤꯡꯕꯨ ꯃꯁꯛ ꯈꯪꯗꯕ ꯃꯤ ꯈꯔꯅ ꯅꯥꯒꯥꯂꯦꯟꯒꯤ ꯐꯦꯔꯤꯃꯥ ꯚꯤꯂꯦꯖ ꯃꯅꯥꯛꯇ ꯂꯨꯠ ꯇꯧꯕꯤꯈ꯭ꯔꯦ ꯍꯥꯏꯔꯦ꯫ ꯚꯤꯛꯇꯤꯝꯁꯤꯡꯒꯤ ꯃꯇꯨꯡ ꯏꯟꯅ ꯍꯧꯈꯤꯕ ꯖꯨꯟ 30ꯗ ꯃꯈꯣꯏ ꯃꯤ ꯃꯉꯥ ꯍꯨꯟꯗꯥꯏ ꯚꯦꯅꯨ ꯑꯃꯗ ꯇꯣꯡꯂꯒ ꯗꯤꯃꯥꯄꯨꯔ ꯇꯝꯅ ꯆꯠꯄꯒꯤ ꯂꯝꯕꯤꯗ ꯊꯧꯗꯣꯛ ꯑꯗꯨ ꯊꯣꯛꯈꯤꯕꯅꯤ꯫ ꯅꯨꯃꯤꯠ ꯑꯗꯨꯒꯤ ꯅꯨꯡꯊꯤꯜ ꯄꯨꯡ 2ꯔꯣꯝ ꯇꯥꯕꯗ ꯚꯤꯛꯇꯤꯝꯁꯤꯡꯅ ꯇꯣꯡꯕ ꯒꯥꯔꯤ ꯑꯗꯨꯅ ꯐꯦꯔꯤꯃꯥ ꯚꯤꯂꯦꯖ ꯃꯅꯥꯛꯇ ꯌꯧꯕꯗ ꯈꯪꯍꯧꯗꯅ ꯔꯦꯖꯤꯁꯇ꯭ꯔꯦꯁꯟ ꯅꯝꯕꯔ ꯌꯥꯎꯗꯕ ꯕꯣꯂꯦꯔꯣ ꯒꯥꯔꯤ ꯑꯅꯤ ꯁꯤꯜꯚꯔ ꯑꯃꯁꯨꯡ ꯑꯉꯧꯕ ꯃꯆꯨꯅ ꯃꯃꯥꯡ ꯃꯅꯤꯡꯗ ꯈꯥꯝꯖꯤꯟꯗꯨꯅ ꯃꯈꯣꯏꯒꯤ ꯒꯥꯔꯤ ꯑꯗꯨ ꯊꯠꯈꯤ꯫ ꯂꯣꯏꯅꯅ ꯃꯤ ꯑꯍꯨꯝ ꯀꯨꯝꯊꯔꯛꯂꯒ ꯃꯈꯣꯏ ꯄꯨꯂꯤꯁꯅꯤ ꯑꯃꯁꯨꯡ ꯀ꯭ꯔꯥꯏꯝ ꯕ꯭ꯔꯥꯟꯆꯀꯤꯅꯤ ꯍꯥꯏꯅ ꯃꯁꯛ ꯇꯥꯛꯈꯤ ꯑꯃꯗꯤ ꯚꯤꯛꯇꯤꯝꯁꯤꯡ ꯑꯗꯨꯗ ꯑꯥꯏꯟꯅ ꯌꯥꯗꯕ ꯄꯣꯠ ꯄꯨꯏ ꯍꯥꯏꯕꯒꯤ ꯄꯥꯎ ꯐꯪꯏ ꯍꯥꯏꯅ ꯃꯔꯥꯜ ꯁꯤꯔꯛꯈꯤ꯫ ꯚꯤꯛꯇꯤꯝ ꯃꯉꯥ ꯑꯗꯨ ꯀꯣꯗꯣꯝꯈꯥꯕꯤ ꯚꯤꯂꯦꯖꯀꯤ ꯆꯤꯌꯔꯃꯦꯟ ꯑꯃꯁꯨꯡ ꯃꯍꯥꯛꯀꯤ ꯂꯣꯏꯅꯕꯤ ꯀꯣꯂꯦꯖ ꯂꯦꯛꯆꯔ ꯑꯃ, ꯗꯤꯁꯇ꯭ꯔꯤꯛ ꯏꯂꯦꯛꯁꯟ ꯑꯣꯐꯤꯁꯥꯔ ꯁꯦꯅꯥꯄꯇꯤꯒꯤ ꯁ꯭ꯇꯥꯐ ꯑꯃ ꯑꯃꯁꯨꯡ ꯚꯤꯂꯦꯖ ꯆꯤꯌꯔꯃꯦꯟꯒꯤ ꯃꯃꯥꯟꯅꯕ ꯑꯃꯅꯤ꯫ ꯃꯈꯣꯏ ꯃꯉꯥꯃꯛ ꯈꯥꯕꯤ ꯚꯤꯂꯦꯖꯃꯛꯇꯗꯒꯤꯅꯤ ꯑꯃꯁꯨꯡ ꯗꯤꯃꯥꯄꯨꯔꯗ ꯂꯅꯥꯏ ꯊꯕꯛ ꯑꯃꯒꯤꯗꯃꯛ ꯆꯠꯄꯅꯤ꯫ ꯃꯁꯛ ꯈꯪꯗꯕ ꯃꯤꯁꯤꯡ ꯑꯗꯨꯅ ꯃꯈꯣꯏꯒꯤ ꯒꯥꯔꯤ ꯑꯗꯨ ꯍꯥꯏꯖꯦꯛ ꯇꯧꯗꯨꯅ ꯄꯥꯏꯀꯥꯏ ꯕ꯭ꯔꯤꯖꯔꯣꯝꯗ ꯄꯨꯈꯤ ꯑꯃꯁꯨꯡ ꯃꯐꯝ ꯑꯗꯨꯗ ꯄꯨꯡ 3ꯂꯣꯝ ꯗꯤꯇꯦꯟ ꯇꯧꯗꯨꯅ ꯊꯝꯈꯤ꯫ ꯇꯨꯡꯗ ꯃꯈꯣꯏꯒꯤ ꯒꯥꯔꯤ ꯑꯗꯨ ꯄꯨꯔꯛꯄ ꯃꯇꯝꯗ ꯃꯣꯕꯥꯏꯜ ꯐꯣꯟ ꯑꯅꯤ, ꯁꯦꯜ ꯑꯣꯏꯅ ꯂꯨꯄꯥ 10,000 ꯌꯥꯎꯔꯝꯈꯤꯗꯦ꯫ ꯁ꯭ꯄꯤꯌꯔ ꯇꯥꯌꯔ ꯊꯥꯡꯅ ꯀꯛꯊꯠꯂꯛꯈꯤ꯫ ꯀꯥꯔꯒꯤ ꯋꯤꯟꯗꯣ ꯆꯦꯅꯦꯜ ꯑꯃꯁꯨꯡ ꯑꯇꯩ ꯑꯦꯁꯦꯁꯔꯤꯁꯤꯡ ꯃꯥꯡ ꯇꯥꯛꯍꯜꯂꯛꯈꯤ ꯑꯃꯗꯤ ꯍꯨꯔꯥꯟꯕꯤꯈꯤ꯫ ꯚꯤꯛꯇꯤꯝꯁꯤꯡꯅ ꯊꯧꯗꯣꯛ ꯑꯗꯨꯒꯤ ꯃꯇꯥꯡꯗ ꯄꯥꯎꯃꯥꯏ ꯍꯣꯍꯣ ꯗꯤꯃꯥꯄꯨꯔꯗ ꯔꯤꯄꯣꯔꯠ ꯇꯧꯈꯤ ꯑꯃꯁꯨꯡ ꯆꯨꯃꯨꯀꯤꯗꯤꯃꯥ ꯄꯨꯂꯤꯁ ꯁ꯭ꯇꯦꯁꯟꯗ FIR ꯑꯃꯁꯨ ꯐꯥꯏꯜ ꯇꯧꯈꯤ, ꯑꯗꯨꯕꯨ ꯍꯧꯖꯤꯛ ꯐꯥꯎꯕꯒꯤ ꯑꯣꯏꯅ ꯃꯤꯐꯥ ꯃꯤꯄꯨꯟꯒꯤ ꯔꯤꯄꯣꯔꯠ ꯂꯩꯇ꯭ꯔꯤ ꯍꯥꯏꯔꯦ꯫ ꯅꯤꯌꯝ ꯂꯥꯟꯅ ꯍꯥꯔ ꯄꯤ ꯍꯥꯏꯔꯤꯕ ꯃꯐꯝꯗꯨ ꯗꯤꯄꯥꯔꯠꯃꯦꯟꯗ ꯈꯪꯍꯟꯕꯤꯌꯨ, ꯗꯤꯔꯦꯛꯇꯔ꯫ ꯉꯔꯥꯡ ꯚꯥꯔꯇꯤꯌ ꯀꯤꯁꯥꯟ ꯁꯪꯘ ꯃꯅꯤꯄꯨꯔ ꯄ꯭ꯔꯥꯟꯅ ꯂꯧꯃꯤꯁꯤꯡꯗ ꯍꯥꯔ ꯐꯪꯍꯟꯗ꯭ꯔꯦ ꯍꯥꯏꯅ ꯁꯟꯖꯦꯟꯊꯣꯡꯗ ꯂꯩꯕ ꯗꯤꯔꯦꯛꯇꯣꯔꯦꯠ ꯑꯣꯐ ꯑꯦꯒ꯭ꯔꯤꯀꯜꯆꯔꯒꯤ ꯑꯣꯐꯤꯁꯀꯤ ꯒꯦꯠꯇ ꯋꯥꯀꯠ ꯃꯤꯐꯝ ꯐꯝꯗꯨꯅ ꯈꯣꯡꯖꯪ ꯆꯪꯁꯤꯟꯈꯤꯕ ꯑꯗꯨ ꯂꯥꯏꯕꯛ ꯊꯤꯕꯅꯤ꯫ ꯀꯔꯝꯕ ꯃꯤꯍꯨꯠꯅ ꯂꯧꯃꯤꯁꯤꯡꯗ ꯍꯥꯔ ꯅꯤꯌꯣꯝ ꯆꯨꯝꯅ ꯐꯪꯍꯟꯗꯕꯅꯣ ꯍꯥꯏꯕꯗꯨ ꯗꯤꯄꯥꯔꯠꯃꯦꯟꯇ ꯑꯣꯏꯅ ꯄꯥꯎ ꯄꯤꯕꯤꯌꯨ꯫ ꯗꯤꯄꯥꯔꯠꯃꯦꯟꯠꯅ ꯆꯨꯝꯊꯣꯛꯅꯕ ꯍꯣꯠꯅꯒꯦ ꯍꯥꯏꯅ ꯗꯤꯄꯥꯔꯠꯃꯦꯟꯠ ꯑꯁꯤꯒꯤ ꯗꯤꯔꯦꯛꯇꯔ ꯑꯦꯟ ꯒꯣꯖꯦꯟꯗ꯭ꯔꯣꯅ ꯐꯣꯡꯗꯣꯛꯈ꯭ꯔꯦ꯫ ꯉꯔꯥꯡ ꯄꯥꯎꯃꯤ ꯈꯔꯒ ꯋꯥꯔꯤ ꯁꯥꯟꯅꯕ ꯑꯃꯗ ꯗꯤꯔꯦꯛꯇꯔ ꯑꯦꯟ ꯒꯣꯖꯦꯟꯗ꯭ꯔꯣꯅ ꯍꯥꯏ, ꯚꯥꯔꯇꯤꯌꯥ ꯀꯤꯁꯥꯟ ꯁꯪꯘ ꯃꯅꯤꯄꯨꯔ ꯄ꯭ꯔꯥꯟꯅ ꯃꯅꯤꯄꯨꯔꯒꯤ ꯂꯧꯃꯤꯁꯤꯡꯒꯤꯗꯃꯛꯇ ꯍꯥꯔ ꯃꯇꯝ ꯆꯥꯅ ꯑꯃꯁꯨꯡ ꯅꯤꯌꯣꯝ ꯆꯨꯝꯅ ꯐꯪꯍꯜꯂꯨ ꯍꯥꯏꯕ ꯈꯣꯡꯖꯪ ꯑꯗꯨꯕꯨꯗꯤ ꯇꯔꯥꯝꯅ ꯑꯣꯛꯏ꯫ ꯑꯗꯨꯕꯨ ꯂꯧꯃꯤꯒꯤ ꯑꯐꯕ ꯊꯕꯛꯅꯤ ꯍꯥꯏꯔꯒꯁꯨ ꯅꯤꯌꯣꯝ ꯆꯨꯝꯅ ꯊꯕꯛ ꯇꯧꯔꯤꯕ ꯗꯤꯄꯥꯔꯠꯃꯦꯟꯠ ꯑꯁꯤꯕꯨ ꯂꯥꯟꯅ ꯎꯍꯟꯅꯅꯕ ꯊꯧꯑꯣꯡ ꯑꯁꯤꯗꯤ ꯂꯥꯏꯕꯛ ꯊꯤꯕꯅꯤ꯫ ꯃꯍꯥꯛꯅ ꯍꯥꯏꯈꯤ, ꯍꯧꯈꯤꯕ ꯆꯍꯤꯁꯤꯡꯗ ꯂꯧꯃꯤꯁꯤꯡꯗ ꯍꯥꯔ ꯅꯤꯡꯊꯤꯅ ꯐꯪꯍꯟꯗꯕꯒꯤ ꯏꯁꯨ ꯀꯌꯥ ꯑꯃ ꯊꯣꯛꯄ ꯂꯩꯈ꯭ꯔꯒꯁꯨ, ꯑꯅꯤꯁꯨꯕ ꯕꯤꯖꯦꯄꯤꯒꯤ ꯆꯤꯐ ꯃꯤꯅꯤꯁꯇꯔ ꯑꯦꯟ ꯕꯤꯔꯦꯟꯅ ꯂꯨꯆꯤꯡꯕ ꯒꯚꯔꯟꯃꯦꯟꯠ ꯑꯁꯤ ꯂꯥꯛꯄꯗꯒꯤ ꯗꯤꯄꯥꯔꯠꯃꯦꯟꯠꯅ ꯉꯜꯂꯤꯉꯩ ꯃꯇꯝꯗꯒꯤ ꯍꯥꯔꯁꯤꯡ ꯒꯣꯗꯥꯎꯟꯗ ꯄꯩꯁꯤꯟꯗꯨꯅ ꯊꯝꯂꯒ ꯂꯧꯃꯤꯁꯤꯡꯗ ꯐꯪꯍꯟꯗꯨꯅ ꯉꯁꯤ ꯐꯥꯎꯕ ꯂꯥꯛꯂꯦ꯫ ꯂꯧꯃꯤ ꯑꯃꯅ ꯂꯧꯒꯤ ꯄꯇꯥ ꯄꯥꯏꯕ ꯄꯥꯏꯗꯕ ꯊꯤꯗꯅ ꯇꯁꯦꯡ ꯇꯁꯦꯡꯅ ꯂꯧ ꯎꯔꯤ ꯍꯥꯏꯅ ꯇꯥꯛꯂꯒꯗꯤ, ꯑꯗꯨꯗ ꯗꯤꯄꯥꯔꯠꯃꯦꯟꯠꯅ ꯇꯉꯥꯏ ꯐꯗꯕ ꯍꯥꯔ ꯈꯨꯗꯤꯡꯃꯛ ꯄꯤꯔꯤ꯫ ꯃꯍꯥꯛꯅ ꯍꯥꯏ, ꯍꯧꯖꯤꯛ ꯂꯩꯔꯤꯕ ꯒꯚꯔꯟꯃꯦꯟꯠ ꯑꯁꯤꯅ ꯑꯦꯝꯑꯦꯜꯑꯦꯒꯤꯅꯤ ꯍꯥꯏꯅ ꯍꯥꯔ ꯄꯤꯈꯤꯕ ꯂꯩꯇꯦ꯫ ꯑꯦꯁꯤꯒꯤ ꯃꯤꯍꯨꯠ ꯑꯃ ꯑꯣꯏꯅ ꯐꯥꯔꯃꯔ ꯒ꯭ꯔꯨꯞꯁꯤꯡꯒ ꯂꯣꯏꯅꯅ ꯗꯤꯄꯥꯔꯠꯃꯦꯟꯠꯇ ꯍꯥꯔ ꯄꯤꯅꯕ ꯍꯥꯏꯔꯛꯄꯗꯒꯤ ꯗꯤꯄꯥꯔꯠꯃꯦꯟꯠꯅ ꯍꯥꯔ ꯄꯤꯕꯒꯤ ꯊꯕꯛ ꯆꯠꯊꯔꯤ꯫ ꯗꯤꯄꯥꯔꯠꯃꯦꯟꯠ ꯑꯁꯤꯕꯨ ꯄꯥꯏꯔꯤꯕ ꯑꯦꯒ꯭ꯔꯤꯀꯜꯆꯔ ꯃꯤꯅꯤꯁꯇꯔ ꯇꯤꯑꯩꯆ ꯕꯤꯁ꯭ꯋꯖꯤꯠꯅꯁꯨ ꯍꯥꯔꯒꯤ ꯃꯇꯥꯡꯗ ꯏꯁꯨ ꯑꯃꯠꯇ ꯂꯩꯍꯜꯂꯣꯏ ꯍꯥꯏꯅ ꯃꯃꯥꯡꯗ ꯐꯣꯡꯗꯣꯛꯄꯁꯨ ꯂꯩꯈ꯭ꯔꯦ꯫ ꯚꯥꯔꯇꯤꯌꯥ ꯀꯤꯁꯥꯟ ꯁꯪꯘ ꯃꯅꯤꯄꯨꯔ ꯄ꯭ꯔꯥꯟꯅ ꯑꯦꯝꯑꯦꯜꯑꯦꯁꯤꯡꯅ ꯍꯥꯔ ꯅꯤꯌꯣꯝ ꯆꯨꯝꯅ ꯐꯪꯍꯟꯗ꯭ꯔꯦ ꯍꯥꯏꯔꯤꯕꯁꯤ ꯀꯔꯝꯕ ꯑꯦꯝꯑꯦꯜꯑꯦꯅꯣ ꯑꯗꯨꯒ ꯀꯔꯝꯕ ꯃꯐꯝꯒꯤ ꯂꯧꯃꯤꯁꯤꯡꯗ ꯍꯥꯔ ꯐꯪꯍꯟꯗꯕꯅꯣ ꯍꯥꯏꯕꯗꯨ ꯗꯤꯄꯥꯔꯠꯃꯦꯟꯠꯇ ꯄꯥꯎ ꯄꯤꯕꯤꯌꯨ꯫ ꯃꯗꯨ ꯗꯤꯄꯥꯔꯠꯃꯦꯟꯠꯀꯤ ꯃꯥꯏꯀꯩꯗꯒꯤ ꯆꯨꯝꯊꯣꯛꯅꯕ ꯍꯣꯠꯅꯒꯦ꯫ ꯃꯗꯨ ꯅꯠꯇꯗꯨꯅ ꯋꯥꯀꯠ ꯃꯤꯐꯝ ꯑꯃꯗꯤ ꯑꯇꯩ ꯈꯣꯡꯖꯪꯁꯤꯡ ꯆꯪꯁꯤꯟꯗꯨꯅ ꯆꯨꯝꯅ ꯇꯧꯖꯔꯤꯕ ꯗꯤꯄꯥꯔꯠꯃꯦꯟꯠꯕꯨ ꯃꯤꯌꯥꯝꯗ ꯂꯥꯟꯅ ꯎꯍꯟꯅꯅꯕ ꯍꯣꯠꯅꯕ ꯑꯁꯤꯗꯤ ꯂꯥꯏꯕꯛ ꯊꯤꯕꯅꯤ ꯍꯥꯏꯅ ꯒꯣꯖꯦꯟꯗ꯭ꯔꯣꯅ ꯐꯣꯡꯗꯣꯛꯈꯤ꯫ ꯍꯧꯖꯤꯛ ꯂꯩꯔꯤꯕ ꯒꯚꯔꯟꯃꯦꯟꯠ ꯑꯁꯤꯅ ꯂꯧꯃꯤꯒꯤꯗꯃꯛꯇ ꯈꯟꯗꯨꯅ ꯃꯅꯤꯄꯨꯔꯗ ꯑꯍꯥꯟꯕ ꯑꯣꯏꯅ ꯐꯥꯔꯃꯔꯁ ꯃꯤꯠ ꯑꯃꯁꯨꯡ ꯏꯟꯇꯔꯦꯛꯁꯟ ꯄ꯭ꯔꯣꯒ꯭ꯔꯥꯝꯅꯆꯤꯡꯕ ꯁꯤꯟꯗꯨꯅ ꯃꯈꯣꯏꯒꯤ ꯈꯨꯗꯣꯡꯆꯥꯗꯕ ꯀꯌꯥꯕꯨ ꯇꯥꯕꯒ ꯂꯣꯏꯅꯅ ꯃꯗꯨ ꯂꯩꯍꯟꯗꯅꯕ ꯍꯣꯠꯅꯗꯨꯅ ꯂꯥꯛꯂꯤꯕꯅꯤ꯫ ꯍꯥꯔ ꯄꯤꯕꯤꯗ꯭ꯔꯦ ꯍꯥꯏꯔꯤꯕ ꯂꯧꯃꯤꯁꯤꯡ ꯑꯗꯨ ꯗꯤꯄꯥꯔꯠꯃꯦꯟꯠꯀ ꯋꯥꯔꯤ ꯁꯥꯟꯅꯖꯒꯦ, ꯑꯗꯨꯒ ꯂꯧꯃꯤꯅꯤ ꯍꯥꯏꯕ ꯀꯥꯡꯂꯨꯞ ꯑꯃ ꯑꯅꯤꯅ ꯍꯦꯛꯇ ꯍꯥꯔ ꯐꯪꯗ꯭ꯔꯦ ꯍꯥꯏꯔꯒ ꯈꯣꯡꯖꯪꯅꯆꯤꯡꯕ ꯆꯪꯁꯤꯟꯗꯨꯅ ꯗꯤꯄꯥꯔꯠꯃꯦꯟꯠꯄꯨ ꯂꯥꯟꯅ ꯎꯍꯟꯅꯅꯕ ꯍꯣꯠꯅꯔꯤꯕ ꯑꯁꯤꯗꯤ ꯂꯥꯏꯕꯛ ꯊꯤꯕ ꯑꯃꯁꯨꯡ ꯋꯥꯈꯜ ꯃꯄꯨꯡ ꯐꯥꯗꯕꯅꯤ ꯍꯥꯏꯅ ꯗꯤꯄꯥꯔꯠꯃꯦꯟꯠꯅ ꯂꯧꯏ ꯍꯥꯏꯅꯁꯨ ꯗꯤꯔꯦꯛꯇꯔ ꯑꯦꯒ꯭ꯔꯤꯀꯜꯆꯔ ꯑꯦꯟ ꯒꯣꯖꯦꯟꯗ꯭ꯔꯣꯅ ꯐꯣꯡꯗꯣꯛꯈꯤ꯫ ꯍꯦꯜꯞꯂꯥꯏꯟ ꯅꯝꯕꯔꯗ ꯄꯥꯎ ꯄꯤꯕꯤꯔꯛꯎ꯫ ꯃꯅꯤꯄꯨꯔꯒꯤ ꯃꯐꯝ ꯈꯔꯗ ꯍꯧꯖꯤꯛ ꯑꯐ꯭ꯔꯤꯀꯥꯟ ꯁ꯭ꯋꯥꯏꯟ ꯐꯤꯚꯔꯒꯤ ꯑꯥꯎꯠꯕ꯭ꯔꯦꯛ ꯊꯣꯔꯛꯂꯤꯕ ꯑꯁꯤꯒ ꯃꯔꯤ ꯂꯩꯅꯅ ꯂꯥꯏꯅꯥ ꯑꯁꯤꯗꯒꯤ ꯉꯥꯛꯊꯣꯛꯅꯕ ꯚꯦꯇꯤꯅꯔꯤ ꯗꯤꯄꯥꯔꯠꯃꯦꯟꯠꯀꯤ ꯍꯦꯜꯞꯂꯥꯏꯟ ꯅꯝꯕꯔ ꯂꯥꯎꯊꯣꯛꯇꯨꯅ ꯀꯅꯥꯒꯨꯝꯕ ꯑꯣꯛ ꯂꯣꯏꯕ ꯐꯥꯔꯃꯔꯁꯤꯡꯒꯤ ꯑꯣꯛ ꯃꯁꯤꯡ ꯌꯥꯝꯅ ꯁꯤꯕ ꯅꯥꯕ ꯊꯣꯛꯂꯕꯗꯤ ꯃꯗꯨꯗ ꯄꯥꯎ ꯄꯤꯕꯤꯔꯛꯅꯕ ꯈꯪꯍꯜꯂꯛꯂꯦ꯫ ꯉꯔꯥꯡ ꯃꯅꯤꯄꯨꯔ ꯁꯔꯀꯥꯔꯒꯤ ꯚꯦꯇꯤꯅꯔꯤ ꯑꯦꯟ ꯑꯦꯅꯤꯃꯦꯜ ꯍꯁꯕꯦꯟꯗ꯭ꯔꯤ ꯁꯔꯚꯤꯁꯦꯁꯀꯤ ꯗꯥꯏꯔꯦꯛꯇꯔ ꯗꯥꯛꯇꯔ ꯑꯦꯟꯖꯤ ꯏꯕꯣꯇꯣꯝꯕꯤ ꯁꯤꯡꯍꯅ ꯊꯥꯗꯣꯔꯛꯄ ꯆꯦꯔꯣꯜ ꯑꯃꯅ ꯑꯐ꯭ꯔꯤꯀꯥꯟ ꯁ꯭ꯋꯥꯏꯟ ꯐꯤꯚꯔ ꯂꯥꯏꯅꯥꯒ ꯃꯔꯤ ꯂꯩꯅꯅ ꯑꯣꯛ ꯃꯁꯤꯡ ꯌꯥꯝꯅ ꯁꯤꯕ ꯅꯥꯕ ꯊꯣꯛꯂꯕꯗꯤ ꯗꯤꯄꯥꯔꯠꯃꯦꯟꯠ ꯑꯁꯤꯒꯤ ꯑꯣꯐꯤꯁꯥꯔꯁꯤꯡꯒꯤ ꯍꯦꯜꯞꯂꯥꯏꯟ ꯅꯝꯕꯔꯁꯤꯡ ꯗꯥꯛꯇꯔ CH ꯅꯤꯁꯤꯇꯥ ꯗꯦꯕꯤ, ꯁ꯭ꯄꯦꯁꯤꯌꯦꯂꯤꯁ ꯕꯦꯛꯇꯔꯤꯌꯣꯂꯣꯖꯤꯒꯤ ꯅꯝꯕꯔ 9436026262 ꯑꯃꯁꯨꯡ ꯚꯦꯇꯤꯅꯔꯤ ꯑꯣꯐꯤꯁꯥꯔ ꯗꯥꯛꯇꯔ H ꯎꯁꯥꯔꯥꯅꯤ ꯗꯦꯕꯤꯒꯤ number 8257856803ꯗ ꯄꯥꯎ ꯄꯤꯕꯤꯌꯨ ꯍꯥꯏꯔꯦ꯫ NDAꯒꯤ ꯄ꯭ꯔꯁꯤꯗꯦꯟꯁꯤꯌꯦꯜ ꯀꯦꯟꯗꯤꯗꯦꯠ ꯃꯨꯔꯃꯨ ꯉꯔꯥꯡ ꯏꯝꯐꯥꯜꯗ ꯄꯨꯡ ꯈꯔꯒꯤ ꯈꯣꯡꯆꯠꯇ ꯔꯨꯂꯤꯡꯒꯤ MP, minister, MLAꯁꯤꯡ ꯚꯣꯠ ꯈꯣꯝꯕ ꯂꯥꯛꯂꯝꯂꯦ꯫ ꯁꯩꯈ ꯅꯨꯔꯨꯜ ꯍꯁꯟꯅ ꯂꯨꯄꯥ ꯂꯥꯈ 1 ꯇꯦꯡꯕꯥꯡ ꯄꯤꯈ꯭ꯔꯦ꯫ ꯈꯦꯇ꯭ꯔꯤꯒꯥꯎ ꯑꯦꯁꯦꯝꯕ꯭ꯂꯤ ꯀꯟꯁꯇꯤꯇꯨꯋꯦꯟꯁꯤꯒꯤ MLA ꯁꯩꯈ ꯅꯨꯔꯨꯜ ꯍꯁꯟꯅ ꯉꯔꯥꯡ ꯇꯨꯄꯨꯜꯗ ꯆꯠꯊꯔꯤꯕ ꯔꯦꯁꯀ꯭ꯌꯨ ꯑꯣꯄꯔꯦꯁꯟꯗ ꯃꯇꯦꯡ ꯑꯣꯏꯅꯕꯒꯤꯗꯃꯛ ꯆꯤꯐ ꯃꯤꯅꯤꯁꯇꯔ N ꯕꯤꯔꯦꯟꯒꯤ ꯈꯨꯠꯊꯥꯡꯗ ꯂꯨꯄꯥ ꯂꯥꯈ 1 ꯇꯦꯡꯕꯥꯡ ꯑꯣꯏꯅ ꯄꯤꯈ꯭ꯔꯦ꯫ ꯐꯨꯔꯨꯞ ꯈꯨꯗꯤꯡꯃꯛꯀꯤ ꯏꯃꯥ ꯀꯩꯊꯦꯜ ꯁꯥꯒꯅꯤ, ꯆꯤꯐ ꯃꯤꯅꯤꯁꯇꯔ꯫ ꯁ꯭ꯇꯦꯠ ꯑꯁꯤꯗ ꯂꯩꯔꯤꯕ ꯐꯨꯔꯨꯞ ꯈꯨꯗꯤꯡꯃꯛꯀꯤ ꯏꯃꯥ ꯀꯩꯊꯦꯜ ꯑꯃꯃꯝ ꯁꯥꯅꯕ ꯂꯩꯉꯥꯛꯅ ꯊꯕꯛ ꯄꯥꯏꯈꯠꯂꯦ꯫ ꯃꯁꯤꯅ ꯂꯝꯗꯝꯁꯤꯒꯤ ꯑꯄꯨꯟꯕꯒꯤ ꯁꯛꯇꯝ ꯁꯥꯒꯠꯄꯗꯁꯨ ꯌꯥꯝꯅ ꯆꯥꯎꯅ ꯃꯇꯦꯡ ꯑꯣꯏꯔꯒꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯉꯔꯥꯡ ꯐꯣꯡꯗꯣꯛꯈ꯭ꯔꯦ꯫ ꯀ꯭ꯂꯕꯁꯤꯡꯒꯤ ꯈꯨꯠꯊꯥꯡꯗ ꯌꯨꯔꯤꯌꯥ ꯐꯪꯍꯜꯂꯒꯅꯤ꯫ ꯈꯨꯟꯗ꯭ꯔꯥꯛꯄꯝ ꯑꯦꯁꯦꯝꯕ꯭ꯂꯤ ꯀꯟꯁꯇꯤꯇꯨꯋꯦꯟꯁꯤꯒꯤ ꯂꯧꯃꯤꯁꯤꯡꯒꯤꯗꯃꯛ ꯃꯅꯤꯄꯨꯔ ꯂꯩꯉꯥꯛꯅ ꯌꯨꯔꯤꯌꯥ ꯕꯦꯒ 2000 ꯄꯤꯔꯛꯂꯦ꯫ ꯌꯨꯔꯤꯌꯥꯁꯤꯡ ꯑꯁꯤ ꯂꯩꯀꯥꯏꯒꯤ ꯀ꯭ꯂꯕꯀꯤ ꯈꯨꯠꯊꯥꯡꯗ ꯌꯦꯟꯊꯣꯛꯂꯒꯅꯤ ꯍꯥꯏꯅ ꯈꯨꯟꯗ꯭ꯔꯥꯛꯄꯝ ꯑꯦꯁꯦꯝꯕ꯭ꯂꯤ ꯀꯟꯁꯇꯤꯇꯨꯋꯦꯟꯁꯤꯒꯤ MLA ꯂꯣꯀꯦꯁꯣꯔꯒꯤ PRO ꯀꯩꯁꯥꯝ ꯗꯤꯂꯤꯞꯅ ꯐꯣꯡꯗꯣꯔꯛꯂꯦ꯫ ꯅꯨꯄꯤ ꯃꯆꯥ ꯑꯃ ꯐꯝꯂꯥꯜꯂꯕ ꯇꯨꯡꯗ ꯍꯥꯠꯄꯒꯤ ꯃꯤꯑꯣꯏ ꯑꯃ ꯃꯔꯥꯜ ꯂꯩꯔꯦ ꯂꯥꯎꯊꯣꯛꯈ꯭ꯔꯦ꯫ ꯅꯨꯄꯤ ꯃꯆꯥ ꯑꯃ ꯅꯝꯗꯨꯅ ꯐꯝꯂꯥꯜꯂꯒ ꯍꯥꯠꯈꯤꯕ ꯃꯤꯑꯣꯏ ꯑꯃ ꯐꯥꯁ꯭ꯠ ꯇ꯭ꯔꯦꯛ ꯁ꯭ꯄꯦꯁꯤꯌꯦꯜ ꯀꯣꯔꯠ ꯅꯝꯕꯔ 2ꯅ ꯃꯔꯥꯜ ꯂꯩꯔꯦ ꯍꯥꯏꯅ ꯂꯥꯎꯊꯣꯛꯈ꯭ꯔꯦ꯫ ꯀꯣꯔꯠꯅ ꯃꯔꯥꯜ ꯂꯩꯔꯦ ꯍꯥꯏꯅ ꯂꯥꯎꯊꯣꯛꯈ꯭ꯔꯕ ꯃꯤꯑꯣꯏ ꯑꯗꯨꯗꯤ ꯊꯤꯌꯥꯝ ꯁꯨꯔꯦꯁ ꯀꯨꯃꯥꯔ ꯑꯦꯂꯥꯏꯁ ꯁꯥꯕꯤ, ꯆꯍꯤ 21, ꯋꯥꯡꯕꯜ, ꯂꯝꯕꯣꯏ ꯈꯣꯡꯅꯥꯡꯈꯣꯡ, ꯍꯩꯔꯨꯊꯣꯡ, ꯊꯤꯌꯥꯝ ꯂꯩꯀꯥꯏꯗꯒꯤꯅꯤ꯫ ꯀꯨꯝꯖꯥ 2014ꯒꯤ ꯅꯕꯦꯝꯕꯔ 9ꯗ ꯊꯧꯗꯣꯛ ꯑꯁꯤꯒ ꯃꯔꯤ ꯂꯩꯅꯅ ꯚꯤꯛꯇꯤꯝꯒꯤ ꯏꯃꯨꯡ ꯃꯅꯨꯡꯒꯤ ꯃꯥꯏꯀꯩꯗꯒꯤ ꯊꯧꯕꯥꯜ ꯄꯨꯂꯤꯁ ꯁ꯭ꯇꯦꯁꯟꯒꯤ OCꯗ ꯑꯏꯕ ꯀꯝꯄ꯭ꯂꯦꯟ ꯑꯃ ꯂꯥꯛꯈꯤ꯫ ꯇꯨꯡꯗ ꯊꯧꯗꯣꯛ ꯑꯗꯨꯗ ꯆꯦꯟꯅꯔꯤꯕ ꯃꯤꯑꯣꯏ ꯑꯁꯤ ꯆꯍꯤ ꯑꯗꯨꯒꯤ ꯅꯕꯦꯝꯕꯔ 10ꯗ ꯐꯥꯒꯠꯄꯒ ꯂꯣꯏꯅꯅ CJM ꯊꯧꯕꯥꯜꯗ ꯄꯨꯊꯣꯛꯇꯨꯅ ꯖꯦꯜꯗ ꯊꯝꯖꯤꯟꯗꯨꯅ ꯂꯥꯛꯈꯤꯕꯅꯤ꯫ ꯉꯔꯥꯡ ꯊꯣꯛꯈꯤꯕ ꯀꯣꯔꯠꯀꯤ ꯑꯣꯔꯗꯔ ꯑꯗꯨꯗ ꯍꯥꯏ, ꯀꯦꯁ ꯑꯁꯤꯒ ꯃꯔꯤ ꯂꯩꯅꯅ ꯐꯪꯂꯛꯄ ꯈꯨꯗꯝ ꯆꯥꯡꯗꯝꯁꯤꯡ ꯑꯗꯨꯒꯤ ꯃꯇꯨꯡ ꯏꯟꯅ, ꯑꯦꯀ꯭ꯌꯨꯁ ꯑꯣꯏꯔꯤꯕ ꯊꯤꯌꯥꯝ ꯁꯨꯔꯦꯁ ꯀꯨꯃꯥꯔꯅ ꯅꯨꯄꯤ ꯃꯆꯥ ꯑꯁꯤꯕꯨ ꯅꯝꯗꯨꯅ ꯐꯝꯂꯥꯟꯕꯗꯒꯤ ꯂꯩꯈꯤꯗꯕꯅꯤ ꯍꯥꯏꯕꯁꯤ ꯃꯌꯦꯛ ꯁꯦꯡꯂꯦ꯫ ꯃꯍꯥꯛꯅ ꯊꯕꯛ ꯑꯗꯨ ꯆꯠꯊꯔꯤꯉꯩ ꯃꯇꯝꯗ ꯑꯦꯀ꯭ꯌꯨꯁꯀꯤ ꯏꯃꯨꯡ ꯃꯅꯨꯡꯒꯤ ꯃꯤꯑꯣꯏꯁꯤꯡ ꯑꯃꯗꯤ ꯑꯇꯣꯞꯄ ꯃꯤꯑꯣꯏ ꯑꯃꯠꯇ ꯂꯩꯈꯤꯗꯦ ꯍꯥꯏꯕꯁꯨ ꯈꯪꯂꯦ꯫ ꯚꯤꯛꯇꯤꯝ ꯅꯨꯄꯤ ꯃꯆꯥ ꯑꯁꯤꯅ ꯐꯤ ꯊꯣꯡꯗꯅ ꯁꯨꯔꯦꯁ ꯀꯨꯃꯥꯔꯒꯤ ꯌꯨꯝꯒꯤ ꯃꯅꯨꯡꯗ ꯂꯩꯔꯝꯕ ꯃꯇꯝꯗ ꯁꯨꯔꯦꯁ ꯃꯁꯥꯗꯤ ꯂꯩꯕ ꯊꯦꯡꯅꯈꯤꯗꯦ꯫ ꯑꯗꯨꯕꯨ ꯃꯇꯝ ꯑꯁꯤꯗ ꯀꯅꯥꯒꯨꯝꯕ ꯑꯃꯠꯇ ꯆꯪꯕ ꯑꯃꯗꯤ ꯀ꯭ꯔꯥꯏꯝ ꯑꯁꯤꯕꯨ ꯆꯠꯊꯈꯤ ꯍꯥꯏꯕꯒꯤ ꯈꯨꯗꯝ ꯑꯃꯠꯇ ꯂꯩꯈꯤꯗꯦ꯫ ꯂꯩꯈꯤꯗ꯭ꯔꯕ ꯚꯤꯛꯇꯤꯝ ꯑꯁꯤꯒꯤ ꯄꯣꯁ ꯃꯣꯔꯇꯦꯝ ꯔꯤꯄꯣꯔꯠꯇꯁꯨ ꯌꯥꯝꯅ ꯇꯝꯊꯤꯕ ꯃꯑꯣꯡꯗ ꯁꯦꯛꯁꯨꯑꯦꯜ ꯑꯦꯁꯣꯜꯠ ꯆꯠꯊꯈꯤꯕꯅꯤ ꯍꯥꯏꯅ ꯂꯥꯛꯈꯤ꯫ ꯂꯣꯏꯅꯅ ꯂꯩꯈꯤꯗ꯭ꯔꯕꯤ ꯑꯁꯤꯒꯤ ꯈꯨꯗꯥꯡꯗ ꯌꯥꯅ ꯆꯤꯛꯄꯒꯤ ꯃꯃꯤꯁꯨ ꯇꯥꯔꯝꯕ ꯊꯦꯡꯅꯈꯤꯕꯅꯤ꯫ ꯂꯩꯔꯤꯕ ꯈꯨꯗꯝ ꯆꯥꯡꯗꯝꯁꯤꯡ ꯑꯁꯤ ꯌꯦꯡꯂꯕ ꯃꯇꯨꯡꯗ, ꯊꯤꯌꯥꯝ ꯁꯨꯔꯦꯁ ꯀꯨꯃꯥꯔ ꯑꯁꯤ ꯄꯣꯛꯁꯣ ꯑꯦꯛ 2012ꯀꯤ ꯁꯦꯛꯁꯟ 6 ꯑꯃꯗꯤ IPCꯒꯤ ꯁꯦꯛꯁꯟ 302ꯒꯤ ꯃꯈꯥꯗ ꯃꯔꯥꯜ ꯂꯩꯔꯦ ꯍꯥꯏꯅ ꯀꯣꯔꯠ ꯑꯁꯤꯅ ꯂꯥꯎꯊꯣꯛꯈꯤꯕꯅꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫